Abo, 그럼저리. 야래. 이마. 야래 뭐. 이마, 거의 비하면서 야오라이. 아우. नसन पिसिसिना बिजनेस की नॉलेज खरा लैसुनो हाइदना इपान फील्ड चटपदने मासु पुपुदना चलबनी याम फाइदा पाबुंग पाबुंगी बिजनेस से नोंमदी खोई बेमन पुहौगदौरिबनी बिजनेस हाइबसे लाइरिंग आक्तन सुयादी मसीदी कोकी लानी पाबो ऑफिस ता चंगदरा ऑफिस संगगुमसिदा थबक सुरिबा मयामदो उनोसी लाओ चलो इमा लाओ Sanamba, Pabu, nang nasa nupisi puragana. Sekon sige koi bese, mabong tiyang halo. Mabu khara khangan da baya da bani ko. Hoy Pabu. Nang nabunga salaga ne. Kari no yemuro. Chalo. salasi lao. Nama gaiga lebaru unarki ke ko. Ima oi pabung oi hek laga awara pa hangbi ba simung nungai ba leit atai mafam sing da di thabak churi ba sing du da mapu du no onje laga chai ba ngak tani Hera migi mingak sida kari gi sai ngang banu ai khoi masen mateng pangnaraga hingmina ga daba ngak tani ha Indo akhoi ta nongbina marol am phaja khalaiba awun bodi am undare na khangde tomba sum piktana layo di ha bana te do Nongo nongo sum saksalak ko sidane ai sune wakal ma tadrabani Mama na ne. Para ba hara yam na happy eh. Yam chawal ki dori. pabung ai ngan khusuma logja hodre ngarang su manager sanam da khara pibiu haijabani adu ai angang su masangam da leho kitang pibi ba yabra kaino ne pibam thokpa sendu bo pide da na leidu bo kari gino ba sanam da nang sinadabrai ba Mana di mayam ki pibam thopudu pikhraga arimbadu aingonda pirakpani hai. Oh, ai haige. Chawba, aw pabung angang masang amodi haibado. Sina ne.
ꯐꯅꯕ ꯂꯥꯌꯦꯡꯗꯕ ꯌꯥꯗꯕꯅꯤ ꯁꯦ ꯁꯦ ꯄꯥꯕꯨꯡ ꯁꯤꯗꯤ ꯅꯪꯒꯤ ꯈꯨꯠꯁꯨꯃꯟꯒꯤ ꯅꯠꯇꯦꯀꯣ ꯑꯉꯥꯡꯗꯣ ꯐꯅꯅꯕ ꯌꯦꯡꯉꯣ ꯍꯥꯏꯕꯅꯤ ꯋꯥꯠꯂꯁꯨꯅꯦ ꯑꯩꯅ ꯍꯥꯞꯀꯅꯤ ꯑꯉꯥꯡꯗꯣ ꯍꯥꯟꯅ ꯐꯖꯅ ꯌꯦꯡꯉꯨꯀꯣ ꯍꯣꯏ ꯄꯥꯕꯨꯡ ꯄꯥꯕꯨꯡ ꯑꯩ ꯈꯨꯔꯨꯝꯖꯔꯤ ꯄꯥꯕꯨꯡ ꯇꯧꯍꯩꯗꯤꯅꯤ ꯏꯕꯨꯡꯉꯣ ꯀꯌꯥꯝ ꯌꯣꯜꯂꯒꯦ? ꯏꯌꯣꯟ ꯌꯣꯟꯗꯦꯗ. ꯑꯩꯁꯨ ꯁ꯭ꯋꯥꯏ ꯌꯣꯟ ꯇꯥꯔꯦ. ꯌꯣꯜꯂꯨ ꯌꯣꯜꯂꯨ. ꯄꯣꯠꯄꯨ ꯀꯌꯥꯝ ꯁꯤꯠꯂꯒꯦ? 200-300ꯃꯨꯛꯇꯤ ꯁꯤꯠꯂꯦ. ꯅꯨꯡꯁꯥ ꯁꯥꯗꯕꯅꯤꯅ ꯄꯣꯠ ꯀꯌꯥꯝ ꯁꯤꯠꯇꯧ ꯃꯥꯟꯗꯦ. ꯂꯥꯏꯅ ꯇꯝꯕ ꯃꯥꯏ ꯑꯥꯏꯁꯀ꯭ꯔꯤꯝꯗ ꯂꯥꯞꯆꯔꯅꯤ. ꯂꯧꯖꯒꯦ. ꯌꯥꯅꯤ ꯌꯥꯅꯤ. ꯁꯦ ꯆꯥꯔꯣꯁꯦ. ꯆꯠꯁꯤꯜꯂꯛꯑꯣ. ꯑꯥꯏꯁꯀ꯭ꯔꯤꯝ ꯑꯃꯇ ꯁꯣꯠꯀꯦ. ꯑꯦ. ꯁꯣꯠꯄꯗꯤ ꯌꯥꯔꯣꯏꯌꯦ. ꯑꯩ ꯌꯥꯝ ꯂꯥꯏꯔꯔꯤ. ꯑꯗꯨ ꯑꯣꯏꯔꯒꯅ ꯄꯣꯠꯁꯤꯁꯨ ꯌꯣꯜꯂꯤꯕ ꯃꯤꯁꯤꯁꯨ ꯄꯨꯂꯞ ꯂꯩꯔꯒꯦ. ꯑꯩꯗꯤ ꯌꯣꯟꯗꯦ. ꯑꯗꯨ ꯑꯣꯏꯔꯒꯅ ꯏꯁꯥꯗꯣ ꯉꯁꯤ ꯅꯣꯡꯇ ꯋꯥꯏꯖꯒꯦꯗꯅ ꯀꯣꯏꯕ ꯄꯨꯔꯨꯒꯦ. ꯀꯥꯏꯗ? ꯑꯄꯥꯝꯕ ꯔꯦꯁꯇꯨꯔꯦꯟꯠ, ꯑꯄꯥꯝꯕ ꯍꯣꯇꯦꯜ. ꯎꯁ, ꯑꯗꯨꯗꯤ ꯇꯜꯂꯤꯌꯦ. ꯃꯃꯥ ꯃꯄꯥ ꯃꯁꯛ ꯈꯪꯗꯕ ꯑꯉꯥꯡ ꯌꯥꯝ ꯀꯞꯄꯦ ꯍꯥꯏꯕꯅꯤ. ꯀꯤꯖꯩꯍꯦ ꯍꯤꯡꯆꯥꯕꯁꯤꯗꯤ. ꯂꯥꯛꯑꯣ, ꯄꯣꯠꯁꯤꯅ ꯃꯥꯟꯅꯕꯗ ꯁꯤꯟꯅꯔꯝꯃꯣ. ꯀꯣꯏꯔꯨꯁꯦꯕ, ꯋꯥꯔꯤ ꯁꯥꯒꯗꯕ ꯌꯥꯝ ꯂꯩ. ꯌꯥꯔꯣꯏꯕ, ꯁ꯭ꯋꯥꯏ ꯁꯨꯝ ꯁꯥꯖꯦꯕ. ꯀꯥꯏꯗ ꯁꯥꯗꯣꯏꯅꯣ? ꯁꯤ ꯎꯄꯨꯁꯤꯗ ꯆꯪꯉꯒ ꯁꯥꯒꯦ ꯍꯥꯏꯔꯣ? ꯂꯥꯛꯑꯣ, ꯂꯥꯛꯑꯣꯁꯦ. ꯑꯁ, ꯑꯩ ꯄꯣꯠ ꯌꯣꯟꯗꯧ ꯌꯥꯝ ꯋꯥꯠꯂꯤꯕ. ꯅꯣꯡ ꯃꯔꯛꯁꯤꯗ ꯅꯪꯒꯤ ꯑꯌꯤꯡꯕꯁꯦ ꯀꯃꯥꯏꯅ ꯁꯤꯠꯇꯣꯏꯅꯣ? ꯂꯥꯛꯑꯣ. ꯂꯥꯛꯑꯣꯕ. ꯑꯁ, ꯅꯪꯁꯤꯗꯤꯕ. ꯏꯇꯥꯎ, ꯍꯥꯏꯐꯦꯠꯇ. ꯌꯥꯔꯦ ꯏꯕꯨꯡꯉꯣ ꯈꯪꯉꯦ. ꯆꯪꯉꯣ. ꯉꯥꯏꯈꯣ ꯁꯅꯝꯕ ꯄꯪꯁꯥꯎ ꯁꯥꯎꯈꯤꯅꯤ ꯄꯥꯕꯨꯡ ꯑꯩꯈꯣꯏ ꯇꯅꯧꯕꯤꯅ ꯇꯧꯔꯤꯁꯤ ꯈꯜꯂꯨꯕꯗ ꯑꯩꯗꯤ ꯃꯝꯃꯤꯗ ꯄꯥꯕꯨꯡꯒꯤ ꯏꯀꯥꯏ ꯈꯨꯝꯅꯕ ꯄꯨꯝꯅꯃꯛ ꯃꯥꯡꯉꯦ ꯈꯔꯁꯨ ꯉꯥꯡꯕꯤ ꯆꯩꯕꯤꯌꯨ ꯄꯥꯕꯨꯡ ꯊꯥꯛ ꯈꯦꯠꯅꯕ ꯂꯥꯏꯔꯕꯅ ꯄꯥꯠ ꯇꯠꯄ ꯂꯩꯀꯥꯏꯁꯨ ꯍꯦꯛ ꯊꯪꯅꯔꯤꯕ ꯅꯤꯄꯥꯗꯣ ꯃꯥꯒ ꯆꯠꯃꯤꯟꯅꯗꯅ ꯑꯗꯨꯝ ꯂꯩꯔꯦ ꯄꯥꯕꯨꯡꯕꯨ ꯃꯤꯅ ꯀꯔꯤ ꯍꯥꯏꯅꯈꯤꯅꯤ ꯑꯩꯈꯣꯏ ꯇꯅꯧꯕꯤꯅꯕꯨ ꯀꯔꯤ ꯍꯥꯏꯔꯤꯒꯦ ꯄꯥꯕꯨꯡ ꯃꯥꯅ ꯍꯥꯏꯕ ꯁꯨꯝ ꯇꯥ ꯂꯩꯔꯗꯤ ꯌꯥꯔꯔꯣꯏꯗ ꯊꯥꯛ ꯌꯥꯝ ꯈꯦꯠꯅꯩ ꯅꯣꯡꯃꯒꯤ ꯍꯥꯇꯦ ꯁꯨꯔꯒ ꯆꯥꯕꯗꯣ ꯑꯥꯏꯁꯀ꯭ꯔꯤꯝ ꯌꯣꯟꯕ ꯅꯨꯄꯥꯗꯨꯒ ꯑꯁ ꯑꯩꯈꯣꯏ ꯇꯅꯧꯕꯤꯅ ꯈꯜꯂꯤꯁꯦ ꯀꯔꯤꯅꯣ ꯑꯩ ꯈꯪꯗ꯭ꯔꯦꯗ ꯄꯥꯕꯨꯡ ꯇꯥꯁꯅꯝꯕ ꯅꯪꯅ ꯉꯥꯡꯉꯤꯗꯣ ꯀꯅꯥꯗꯅꯣ ꯑꯥꯏꯁꯀ꯭ꯔꯤꯝ ꯌꯣꯟꯕ ꯅꯨꯄꯥꯗꯨꯗꯤꯅꯦ ꯑꯩꯒ ꯅꯨꯡꯁꯤꯅꯕ ꯑꯩꯒꯤ ꯕꯣꯔ ꯑꯣꯏꯒꯗꯧꯔꯤꯕ ꯃꯤꯁꯛꯅꯤ ꯉꯁꯥꯏꯗꯒꯤ ꯉꯥꯡꯉꯤꯕ ꯅꯪꯗꯤ ꯏꯃꯨꯡꯁꯤꯒꯤ ꯀꯅꯥꯅꯣ ꯍꯥꯏ ꯅꯪꯅ ꯉꯥꯡꯉꯤꯕ ꯃꯤꯁꯛꯇꯨꯗꯤ ꯃꯤꯒꯤ ꯃꯈꯥ ꯊꯥꯗꯅ ꯍꯨꯃꯥꯡ ꯃꯟꯅ ꯍꯤꯡꯅꯕ ꯍꯣꯠꯅꯔꯤ ꯅꯪꯗꯤꯅꯦ ꯑꯩꯈꯣꯏ ꯌꯨꯝꯒꯤꯅꯦ ꯁꯦꯜ ꯊꯨꯝ ꯄꯥꯅꯅꯕ ꯄꯥꯈꯣꯟ ꯆꯠꯅꯅꯕ ꯁꯦꯜ ꯄꯤꯔꯒ ꯊꯝꯕ ꯃꯤꯁꯛꯅꯤ ꯍꯥꯏ 이베마 ꯀꯔꯤꯅꯣꯅꯦ ꯅꯪꯅ ꯍꯥꯏꯔꯤꯗꯨꯕꯣ ꯅꯕꯨꯡꯗꯕꯨ ꯑꯗꯨꯝꯅ ꯍꯥꯏꯕ ꯍꯧꯅꯕ꯭ꯔꯣ ꯄꯥꯕꯨꯡ ꯇꯧꯐꯝ ꯊꯣꯛꯄ ꯊꯕꯛꯇꯨꯇꯪ ꯇꯧꯍꯟꯕꯤꯌꯨ ꯑꯩ ꯏꯁꯥꯒꯤ ꯄꯔꯁꯅꯦꯜ ꯑꯃꯗꯤ ꯏꯃꯨꯡꯁꯤꯒꯤ ꯊꯕꯛꯇ ꯈꯨꯠ ꯊꯤꯟꯖꯤꯟꯍꯜꯂꯛꯀꯅꯨ ꯍꯣꯏꯅꯦ ꯆꯠꯂꯣ ꯆꯪꯉꯣ ꯃꯤ ꯑꯃꯒꯒꯤ ꯃꯔꯛꯇ ꯊꯥꯛ ꯈꯥꯏꯕ ꯁꯤꯟꯃꯤꯁꯤꯡꯕꯨ ꯍꯟꯊꯅ ꯌꯦꯡꯕꯗꯤ ꯑꯩ ꯄꯥꯝꯗꯦ ꯍꯥꯏ ꯁꯅꯝꯕ ꯀꯔꯤꯁꯨ ꯈꯜꯂꯨꯅꯨꯗ ꯑꯄꯪꯕꯤꯅ ꯆꯟꯅꯤ ꯄꯪꯉꯥꯡ ꯉꯥꯡꯖꯕꯅꯤ ꯄꯥꯕꯨꯡ ꯑꯩꯕꯨ ꯀꯔꯤ ꯁꯣꯏꯈ꯭ꯔꯒꯦ ꯁꯣꯏꯗꯦ ꯅꯪꯅ ꯏꯄꯥꯕꯨ ꯑꯃꯗꯤ ꯏꯃꯨꯡꯁꯤꯕꯨ ꯐꯍꯟꯅꯤꯡꯕꯗꯒꯤ ꯍꯥꯏꯕꯅꯤ ꯑꯗꯨꯕꯨ ꯁꯅꯝꯕ ꯃꯤꯑꯣꯏꯕ ꯑꯩꯈꯣꯏꯁꯦ ꯑꯃꯒ ꯌꯦꯡꯊꯤꯅꯕꯒꯤ ꯃꯍꯨꯠꯇ ꯅꯨꯡꯁꯤꯅꯕꯅ ꯐꯠꯇ꯭ꯔꯅꯦ ꯏꯄꯥꯗꯤꯅꯦ ꯇꯅꯧꯕꯤꯒꯤ ꯕꯣꯔ ꯑꯣꯏꯒꯗꯧꯔꯤꯕ ꯃꯤꯁꯛꯇꯣ ꯂꯥꯏꯔ ꯏꯅꯥꯛ ꯈꯨꯟꯕ ꯈꯥꯏꯗꯦ ꯃꯁꯥ ꯐꯔꯒ ꯂꯣꯏꯔꯦ ꯄꯥꯕꯨꯡ ꯅꯁꯥꯕꯨ ꯉꯥꯛꯄꯤꯌꯨ ꯑꯩꯗꯤꯅꯦ ꯇꯅꯧꯕꯤꯒꯤ ꯕꯣꯔ ꯑꯣꯏꯒꯗꯧꯔꯤꯕ ꯃꯤꯁꯛꯇꯣ ꯄꯥꯕꯨꯡꯅ ꯂꯝꯕꯥ ꯆꯥꯕ ꯄꯥꯝꯂꯝꯒꯗ꯭ꯔꯥ ꯈꯟꯗꯅ ꯍꯥꯏꯖꯔꯨꯕꯅꯤ ꯄꯥꯕꯨꯡꯅꯕꯨ ꯌꯥꯔꯕꯗꯤ ꯑꯩꯈꯣꯏ ꯇꯅꯧꯕꯤꯅ ꯄꯥꯝꯖꯕ ꯃꯤꯁꯛꯇꯨꯗꯅꯦ ꯏꯆꯜꯕꯨ ꯆꯥꯎꯅ ꯂꯨꯍꯣꯡꯁꯤ ꯄꯥꯕꯨꯡ
ꯏꯃꯥ ꯁꯤꯗ ꯌꯥꯔꯗ꯭ꯔꯥ 마, 씨, 이닭 닥치지. 마, 앵간 따나 할게. 농사 살수네, 우름다 정결라가 보타라 먹고 이마. 아이나 호렌 할락보다네, ngaller게, nga사시. 마, 이싱제 닥기드라. 아두디네, 호렌 이싱제 카오랑가 탁나바 시야 타먹이고. 이마, kay kapino. Si, kapno haraga. Ima, si kapkano ba? Ay kay sumwadi ba? Si ima, iyo ne. Ay haksang puri si udra. Si halga mayam tala ba ni? Si dagi di imagi haksang suy yang ani imagi sana achaw baga sabi dun ni si. Si kapkano ba? Kapkano hay ba si ima? No ba? Adu ne ba ima? Adu di ma. Ay siya lukhi ko. Si. Kadai sa tuwing nataw ito na. Yumda leba boring yam chure. Nupa phabam ta thiruge. Kari kontong no na ibe manang bo. Nasin masado day tuklay do bo. Ima, se sareng thong bane. Aina thong bane. Ima pizagi na pora ini. Khara nga na pora ke de hay de numidang wincha tare dana. Thilai se narai baktu yam phara bane. Asuk nang na leba bu nang ni nong ta kai thilake. Hangam thongba saugri thongba peru kang sudu di nang na sabirani. Thamoi da singna thiloi bungo hu oisu tabige. Bema hu zara di hingaro he. Sidi sening da boira. Ima, chaksu chare hairabani na simung na thamurage ko. Ima, nang mo hujik chaning bro. Adudi horen oina sarsi ko. Horen di ensang se thongaroi, ensang hawo masar ni ma. Ima, lekai nupi koi bisidi kana kharjani ko. ꯃꯇꯝꯁꯤꯗꯤ ꯌꯧꯔꯦ ꯇꯧꯔꯤꯁꯤꯗꯤ Ima, ay yawre na paidraba. Haima, ꯁꯨꯔꯕ Hoi, ꯅꯠꯇ꯭ꯔꯣ surabani. Crore ma haiba natra. Bang duna mi chimandana ba. ꯁꯤꯗ ꯍꯥꯞꯆꯜꯂꯨꯁꯦ Haima, lakthoro no pulap yomaga dum hapsan gro. Aduna farani ma. Asuk yambaje pabung. Chek oina piradi phadawa. ꯃꯤꯈꯜꯒꯤ ꯌꯦꯟꯅꯅꯕꯅꯤꯅ ꯁꯦꯜ ꯑꯣꯏꯅ ꯄꯤꯈꯤꯕꯅ ꯐꯔꯅꯦꯅ ꯈꯟꯕꯅꯤꯗ Hoi bungo noi pabung hoi dine, thau saw kraponi. Mamana bana mikan thokpoda bu, pangam thokpodo sik oina pangkhraga lore dana. Adai lamga lappe. ꯌꯥꯔꯦ ꯌꯥꯔꯦ ꯏꯕꯦꯝꯃ ꯃꯤꯈꯜꯁꯦ ꯍꯌꯦꯡ ꯍꯪꯆꯤꯠꯇ ꯉꯥꯏꯔꯕꯅꯤ ꯃꯤ ꯊꯕꯛ ꯌꯥꯝ ꯆꯤꯜꯂꯝꯒꯗꯧꯔꯤꯕꯅꯤꯅꯦ ꯏꯃꯨꯡꯗꯣ ꯑꯩꯅ ꯀꯥꯏꯊꯣꯛꯄꯤꯔꯒ ꯄꯨꯔꯤꯕꯁꯦ ꯌꯥꯝ ꯐꯔꯕꯅꯤ ꯑꯩ ꯁꯅꯝꯕ ꯐꯖꯅꯕ ꯇꯧꯁꯤ ꯊꯦꯡꯉꯦ ꯀꯩꯗꯧꯔꯦ ꯏꯕꯨꯡꯉꯣ As, pabung kainom tawre. Ayong tiyengi.
ꯄꯥꯕꯨꯡ ꯀꯩꯅꯣ ꯅꯪ ꯇꯧꯏꯗꯨꯕꯣ ꯊꯥꯗꯣ ꯊꯥꯗꯣ ꯄꯥꯕꯨꯡꯗ ꯊꯥꯗꯣ ꯏꯃꯥ ꯅꯪ ꯁꯣꯛꯄ꯭ꯔꯥ ꯁꯣꯛꯇꯦ ꯅꯪ ꯃꯪꯅ ꯈꯣꯏꯔꯝꯖꯔꯤ ꯄꯥꯕꯨꯡꯕꯨ Pabong! Pabong! Sabu nga ko, Pabong! Ima, Ima! Ay na Pabong bukan mga maudre, Ima! Nagsabong takagpiyo, Ima, Ima! Tanaw biya! Patra mami singdo na nabunggi kutsu tudiak pirame. Koksi su tugay pirame. Ay Pabunggi mataw mga mamatayaw mga maudare. Nabung buwaraw ka ko tanaw biya. Ima ay biya ma. Ay Pabunggi luman kum gani. Ay galangwe nariba imana ba siya. Evoke ni. Magatanaraga karitaw ko yabagay hay ba to? Ay ko yung takana siya na porok pa niya, Ima. Ay riyo, Ima. Ay ko'y karitaw siya. Imay bema, Pabunggi pau si tabada yam nungayti. Ay ko'y tumin na laygum si Imay bema. Imay bema na pambado, hekta haibiyo. Nasa ako'y layjari sini. Ako'y mateng pangjagay, Imay bema. Ako'y kanamtagi mating lauroy. Imaga iga nakhalaga tawgani. Pabo! Ay na Pabong bukan mga maudre. Ay sunatong ilake. Ay hingo magkakanadre. Sana ma, sagi maralay tiyay may imakang eh. Husik tinang Pabong sulay trabalita. Imong siyo, mapuna mo isara loy na biyan ka naman eh. Nang maang bayaroy na sana ma, nang maang bayaroy eh. Malem, sel leire haiduna ako'y awat pa leire mo'y nakhan matudi laling. Nupi ngakta na panbe imungse, kanana sushit pide. Ay imaga sumuna tanarabani. Ay ko'y luhong na batawrasi. Hꯧzik aigi oibe phibamsida luhongmudi khara thumale. Aina pangma yaba karino dum pangge. Luhongmudi khara tapthakisi. Madu yaroy. Pabong laikhidraba matungsida. Pabonggi mahut sinduna aiko'ybu yengsinbinaba mi amta leite. Nungsibibasu leite.
ꯆꯦꯛꯀꯣꯟꯗ ꯃꯦꯅꯦꯖꯔ ꯑꯣꯏꯅ ꯊꯝꯕ ꯁꯅꯝꯃꯅ ꯄꯥꯕꯨꯡꯅ ꯊꯕꯛ ꯈꯔ ꯁꯤꯟꯅꯔꯝꯕꯒꯤ ꯃꯤꯡꯗ ꯑꯩꯉꯣꯟꯗ ꯌꯦꯡꯂꯤꯕ ꯃꯤꯠꯌꯦꯡ ꯇꯅꯧꯕꯤ ꯑꯩꯅ ꯍꯧꯖꯤꯛ ꯂꯩꯔꯤꯕ ꯌꯨꯝꯂꯩ ꯀꯩꯔꯩꯁꯤꯗ ꯂꯨꯍꯣꯡꯕ ꯍꯥꯏꯕꯁꯦ ꯃꯤꯅ ꯅꯣꯛꯅꯈꯤꯅꯤ ꯅꯪꯅ ꯀꯤꯔꯤꯁꯦ ꯀꯩꯅꯣ ꯑꯩ ꯅꯪꯒꯤꯗꯃꯛꯇ ꯂꯦꯞꯄꯤꯁꯤꯗꯤ ꯌꯨꯝꯒꯤ ꯑꯋꯥꯠꯄ ꯂꯩꯔꯁꯨ ꯀꯌꯥꯅꯣ ꯁꯦꯜꯗꯣ ꯑꯩ ꯄꯤꯒꯦ ꯍꯥꯏꯔꯦꯗꯅ ꯁꯦꯜꯗꯤ ꯄꯤꯔꯛꯀꯅꯨꯗ ꯑꯩ ꯂꯧꯃꯟꯗꯅ ꯏꯀꯥꯏꯔꯦ ꯅꯪꯅ ꯑꯩꯕꯨ ꯂꯝꯂꯥꯟꯕꯤꯅꯦꯅ ꯈꯜꯂꯦ ꯅꯪꯅꯕꯨ ꯌꯥꯝ ꯐꯠꯇꯦ ꯅꯣꯡꯃꯇꯁꯨ ꯅꯪ ꯑꯩ ꯑꯃꯠꯇꯅꯦꯅ ꯈꯜꯂꯨ ꯇꯅꯧꯕꯤ ꯏꯃꯥꯒꯤ ꯐꯤꯕꯝꯁꯨ ꯅꯣꯡꯃ ꯅꯣꯡꯃꯒꯤ ꯁꯣꯛꯁꯤꯜꯂꯛꯂꯤ ꯐꯤꯕꯝꯁꯤꯗ ꯑꯩꯅ ꯅꯪꯍꯧꯔꯣꯏ ꯃꯇꯥꯡ ꯃꯥꯒꯤ ꯐꯤꯕꯝꯗꯣ ꯑꯩ ꯈꯪꯗꯕ ꯅꯠꯇꯦ ꯌꯥꯝꯍꯜꯂꯦ ꯃꯆꯥ ꯑꯩꯈꯣꯏꯅ ꯌꯨꯝ ꯀꯩ ꯄꯥꯟꯗꯅ ꯊꯪ ꯇꯥꯅ ꯂꯩꯍꯧꯕꯗꯣ ꯏꯃꯥꯁꯨ ꯌꯦꯡꯅꯤꯡꯉꯝꯅꯤ 이마기 ꯊꯃꯣꯏꯅꯁꯨ ꯄꯦꯟꯖꯕ ꯑꯩꯈꯣꯏꯒꯤ ꯑꯋꯥꯠꯄꯁꯨ ꯃꯦꯟꯅꯕ ꯑꯩꯈꯣꯏ ꯂꯨꯍꯣꯡꯉꯁꯤ ꯁꯦ ꯂꯨꯍꯣꯡꯉꯁꯤ ꯕꯥ ꯇꯅꯧꯕꯤ ꯐꯔꯦꯁꯦ ꯑꯩ ꯅꯣꯡ ꯅꯤꯅꯤꯇꯪ ꯈꯟꯊꯅꯕ ꯃꯇꯝ ꯂꯧꯒꯦ Kayno noy toy ha? Kayno noy toy 이마부 타도 하이브네. ꯅꯪꯅ ꯈꯜꯂꯤꯁꯤ ꯇꯅꯧꯕꯤꯕꯨ ꯅꯪꯒꯤ ꯑꯣꯏꯒꯦ ꯅꯤꯡꯊꯧ ꯑꯣꯏꯅ ꯄꯥꯜꯂꯒꯦ ꯁꯤꯅꯤꯅꯦ ꯍꯣꯏ ꯅꯤꯡꯊꯧꯒꯤ ꯃꯄꯣꯛꯀ ꯃꯤꯅꯥꯏꯒꯤ ꯃꯄꯣꯛꯀ ꯀꯌꯥꯝ ꯂꯥꯞꯅꯩꯁꯦ ꯅꯪ ꯈꯪꯕ꯭ꯔꯣ ꯅꯣꯡꯃꯒꯤ ꯑꯐꯪꯕ ꯁꯨꯔꯒ ꯍꯤꯡꯕ ꯅꯪꯅ ꯇꯅꯧꯕꯤꯒꯤ ꯋꯥꯈꯜ ꯅꯪꯁꯦ ꯀꯔꯝꯕ ꯃꯄꯣꯛꯅꯣ ꯍꯥꯏꯕꯁꯦ ꯍꯥꯟꯅꯃꯨꯛꯇ ꯈꯜꯂꯨꯅꯦ ꯅꯪꯕꯨ ꯅꯪꯒꯤ ꯃꯄꯣꯛꯇꯨ ꯃꯁꯛ ꯈꯪꯖꯔꯕ꯭ꯔꯣ ꯃꯇꯨꯡꯗ ꯇꯅꯧꯕꯤꯒꯤ ꯃꯅꯥꯛ ꯅꯛꯅꯕ ꯍꯣꯠꯅꯔꯛꯂꯕ ꯅꯨꯡꯁꯤꯈ꯭ꯔꯕ ꯏꯃꯥꯒꯤ ꯄꯨꯟꯁꯤ ꯂꯣꯏꯔꯕꯅꯦ ꯇꯅꯧꯕꯤꯗ ꯁꯤ ꯄꯥꯎꯁꯤ ꯇꯝꯕ ꯌꯥꯔꯣꯏꯀꯣ ꯇꯅꯧꯕꯤꯅ ꯑꯩꯕꯨ ꯏꯟꯊꯣꯔꯛꯂꯕ ꯅꯪꯁꯨ ꯇꯅꯧꯕꯤꯁꯨ ꯍꯥꯠꯀꯅꯤ ꯇꯅꯧꯕꯤꯒꯤ ꯃꯅꯥꯛ ꯅꯛꯅꯕ ꯍꯣꯠꯅꯔꯛꯂꯕ ꯅꯨꯡꯁꯤꯈ꯭ꯔꯕ ꯏꯃꯥꯒꯤ ꯄꯨꯟꯁꯤ ꯂꯣꯏꯔꯕꯅꯦ ꯇꯅꯧꯕꯤꯅ ꯑꯩꯕꯨ ꯏꯟꯊꯣꯔꯛꯂꯕ ꯅꯪꯁꯨ ꯇꯅꯧꯕꯤꯁꯨ ꯍꯥꯠꯀꯅꯤ
ꯑꯦꯄ꯭ꯔꯤꯜꯗꯒꯤꯅ ꯑꯥꯒꯁ ꯐꯥꯎꯕꯒꯤ ꯏꯟꯀꯝꯒ ꯑꯦꯛꯁꯄꯦꯟꯗꯤꯆꯔꯒꯒꯤ ꯔꯦꯖꯤꯁꯇꯔꯗꯤ ꯑꯗꯨꯋꯥꯏꯗ ꯆꯦ ꯃꯆꯦꯠ ꯈꯔꯗ ꯏꯁꯜꯂꯒ ꯂꯩꯕꯅꯤ ꯁꯦꯜ ꯀꯌꯥꯝ ꯂꯥꯛꯏ ꯀꯌꯥꯝ ꯆꯠꯈꯤ ꯐꯥꯎꯕ ꯔꯦꯖꯤꯁꯇꯔ ꯑꯃꯗ ꯐꯖꯅ ꯃꯦꯟꯇꯦꯟ ꯇꯧꯕ ꯉꯝꯗ꯭ꯔꯒꯗꯤ ꯑꯣꯐꯤꯁꯁꯤꯗ ꯅꯣꯏ ꯐꯝꯍꯜꯂꯨꯕꯒꯤ ꯀꯔꯤ ꯀꯥꯟꯅꯔꯤꯒꯦ ꯑꯁꯨꯛ ꯀꯨꯏꯕ ꯊꯥ 5-6ꯀꯤ ꯁꯦꯜ ꯊꯨꯝꯒꯤ ꯆꯦ ꯆꯥꯡꯕꯨ ꯆꯦ ꯃꯆꯦꯠ ꯑꯃꯗ ꯍꯦꯛꯇ ꯏꯌꯥꯕ꯭ꯔꯣ ꯇꯅꯧꯕꯤ ꯀꯅꯥꯅꯕꯨ ꯄꯨ ꯊꯥꯡ ꯉꯝꯗꯣꯏꯅꯣꯗ ꯑꯁꯨꯛ ꯆꯥꯎꯈ꯭ꯔꯕ ꯆꯦꯛꯀꯣꯟꯁꯤꯒꯤ ꯂꯦꯕꯔꯕꯨ ꯁꯦꯟꯅꯒꯗ꯭ꯔꯥ ꯄꯣꯠ ꯄꯨꯊꯣꯛꯈꯤꯕꯕꯨ ꯁꯦꯟꯅꯒꯗ꯭ꯔꯥ ꯑꯩꯒꯤ ꯌꯨꯝꯒꯤ ꯂꯅꯥꯏ ꯊꯕꯛ ꯐꯥꯎ ꯉꯝꯗ꯭ꯔꯤꯉꯩꯁꯤꯗ ꯅꯣꯏ ꯏꯃꯥ ꯏꯕꯦꯝꯃꯒꯤ ꯊꯕꯛ ꯑꯃꯨꯛ ꯍꯥꯞꯆꯤꯜꯂꯛꯀꯅꯤ ꯑꯗꯨꯗꯤ ꯁ꯭ꯇꯥꯐ ꯃꯁꯤꯡ ꯋꯥꯠꯂꯤ ꯁꯤꯅꯤꯅꯦ ꯁ꯭ꯇꯥꯐ ꯋꯥꯠꯄ ꯅꯠꯇꯦ ꯋꯥꯠꯂꯤꯕꯁꯤꯗꯤ ꯅꯣꯏꯕꯨ ꯐꯖꯅ ꯌꯦꯡꯁꯤꯟꯕꯤꯅꯕ ꯃꯤꯗꯨꯅꯤ ꯇꯅꯧꯕꯤ ꯅꯪꯁꯨ ꯃꯨꯟꯅ ꯈꯜꯂꯣ ꯄꯥꯕꯨꯡꯅ ꯊꯝꯕꯤꯔꯝꯂꯤꯕ ꯑꯁꯨꯛ ꯌꯥꯝꯕ ꯂꯟ ꯊꯨꯝꯁꯤ ꯏꯃꯥ ꯏꯕꯦꯝꯃ ꯅꯈꯣꯏ ꯑꯅꯤ ꯈꯛꯇꯅ ꯀꯌꯥꯝ ꯀꯨꯏꯅ ꯉꯥꯛ ꯁꯦꯟꯗꯨꯅ ꯊꯝꯕ ꯉꯝꯒꯅꯤ ꯍꯦꯟꯅ ꯆꯦꯛꯁꯤꯟꯒꯗꯕꯗꯤ ꯅꯈꯣꯏꯕꯨ ꯁꯦꯟꯅꯒꯗꯧꯔꯤꯕ ꯅꯤꯄꯥꯗꯣ ꯅꯈꯣꯏꯕꯨ ꯊꯃꯣꯏ ꯁꯦꯡꯅ ꯅꯨꯡꯁꯤꯕꯤꯕ ꯄꯥꯕꯨꯡꯅ ꯇꯧꯔꯝꯂꯤꯕ ꯕꯤꯖꯤꯅꯦꯁ ꯑꯁꯤ ꯃꯃꯨꯠ ꯇꯥꯅ ꯈꯪꯕ ꯃꯤꯁꯛ ꯑꯣꯏꯒꯗꯕꯅꯤ ꯁ꯭ꯋꯥꯏ ꯃꯇꯥꯡꯁꯤ ꯑꯣꯏꯔꯕꯗꯤ ꯑꯩꯈꯣꯏ ꯇꯅꯧꯕꯤꯅ ꯍꯦꯟꯅ ꯈꯪꯉꯝꯃꯅꯤ ꯅꯣꯏ ꯏꯃꯨꯡꯒꯤꯗꯃꯛꯇ ꯊꯋꯥꯏ ꯐꯥꯎꯕ ꯄꯥꯝꯃꯨꯗꯅ ꯋꯥꯖꯕ ꯏꯃꯥ ꯏꯕꯦꯝꯃꯒ ꯅꯈꯣꯏ ꯑꯅꯤꯕꯨ ꯊꯃꯣꯏ ꯁꯦꯡꯅ ꯅꯨꯡꯁꯤꯖꯕꯗꯤ ꯁꯅꯝꯕ ꯑꯩ ꯈꯛꯇꯅꯦ ꯑꯩꯅ ꯊꯃꯣꯏ ꯁꯦꯡꯅ ꯍꯥꯏꯖꯔꯤ ꯅꯈꯣꯏꯒꯤ ꯑꯋꯥꯠꯄ ꯃꯤꯁꯛꯇꯣ ꯑꯩ ꯑꯣꯏꯅ ꯃꯦꯟꯁꯤꯟꯖꯔꯒꯦ ꯇꯅꯧꯕꯤ ꯅꯪ ꯉꯁꯤꯗꯒꯤ ꯑꯩꯒꯤ ꯅꯨꯄꯤ ꯑꯣꯏꯔꯣ ꯑꯩꯅ ꯍꯥꯏꯔꯤꯁꯦ ꯊꯃꯣꯏ ꯁꯦꯡꯅ ꯍꯥꯏꯔꯕꯅꯤ ꯁ꯭ꯇꯨꯄꯤꯗ ꯅꯪ ꯑꯗꯨꯝꯅ ꯍꯥꯏꯕ ꯌꯥꯕ ꯃꯤꯁꯛ ꯂꯥꯏꯁꯦ ꯅꯪ ꯀꯩꯁꯦ ꯀꯩ ꯑꯣꯏꯅ ꯎꯒꯦ ꯑꯩꯁꯦ ꯐꯤꯜꯁꯤꯒꯤ ꯃꯄꯨꯅꯦ ꯍꯥꯏꯕ ꯅꯪ ꯈꯪꯗ꯭ꯔꯕ ꯑꯗꯨꯛ ꯆꯥꯎꯈꯠꯇꯕ ꯅꯪ ꯈꯨꯗꯛ ꯑꯁꯤꯗꯒꯤ ꯃꯦꯅꯦꯖꯔ ꯐꯝꯗꯒꯤ ꯂꯧꯊꯣꯛꯑꯕꯅꯦ ꯌꯨ ꯀꯦꯟ ꯒꯦꯠ ꯑꯥꯎꯠ ꯅꯪꯅ ꯑꯩꯕꯨ ꯁꯤꯡꯅꯔꯕ Just shut up and get out! ꯀꯔꯤꯕ ꯍꯥ ꯁꯅꯝꯃꯃꯛꯅ ꯑꯗꯨꯒꯨꯝꯕ ꯋꯥꯈꯜ ꯁꯦꯜꯂꯝꯃꯕ ꯀꯌꯥꯗ ꯃꯆꯣꯡ ꯄꯥꯛ ꯅꯥꯏꯗ꯭ꯔꯤꯕ ꯑꯉꯥꯡ ꯅꯣꯏꯅꯁꯦ ꯏꯃꯥ ꯑꯩꯗꯤ ꯃꯥꯅ ꯄꯨꯛꯆꯦꯜ ꯁꯦꯡꯉꯝꯃꯣꯏ ꯍꯥꯏꯕꯁꯦ ꯆꯤꯡꯅꯕ ꯀꯨꯏꯔꯕꯅꯤ ꯃꯥꯕꯨ ꯀꯨꯏꯊꯅ ꯂꯩꯍꯟꯕꯗ ꯑꯩꯈꯣꯏꯒꯤ ꯃꯥꯡꯖꯕꯇ ꯑꯣꯏꯒꯅꯤ ꯃꯥꯕꯨ ꯑꯩꯅ ꯏꯆꯥꯒꯨꯝ ꯏꯅꯥꯎꯒꯨꯝ ꯈꯜꯂꯨꯕꯅꯤ ꯏꯁ ꯃꯥꯅ ꯁꯤ ꯌꯧꯅ ꯐꯠꯂꯝꯕꯣꯏ ꯍꯥꯏꯕꯗꯤ ꯑꯩꯗꯤ ꯅꯣꯡꯕꯨ ꯈꯜꯂꯨꯗꯦ ꯄꯥꯕꯨꯡ ꯂꯩꯈꯤꯗꯕꯁꯤꯁꯨ ꯑꯩ ꯃꯉꯣꯟꯗ ꯆꯤꯡꯅꯩ ꯌꯥꯝꯅ ꯃꯤꯍꯧ ꯆꯥꯎꯕ ꯃꯤꯅꯤ ꯃꯥꯅ ꯉꯁꯤ ꯑꯩꯉꯣꯟꯗ ꯍꯥꯏꯈꯤꯕꯁꯤꯡꯗꯣ ꯏꯃꯥ ꯏꯕꯦꯝꯃ ꯅꯆꯥꯅ ꯈꯨꯔꯨꯝꯖꯔꯤ ꯍꯩ ꯁꯅꯝꯕ ꯅꯪ ꯉꯁꯤ ꯑꯩꯈꯣꯏ ꯕꯦꯝꯗ ꯀꯔꯤ ꯍꯥꯏ ꯅꯪ ꯌꯥꯝ ꯉꯝꯃꯦꯅꯦ ꯍꯥ ꯅꯪ ꯌꯥꯝ ꯉꯝꯃꯦꯕ ꯏꯃꯥ ꯏꯕꯦꯝꯃ ꯑꯗꯨꯕꯨ ꯀꯔꯤ ꯀꯥꯏꯔꯒꯦ ꯏꯃꯨꯡꯗꯨꯕꯨ ꯑꯩꯅ ꯌꯦꯡꯁꯤꯟꯖꯒꯦ ꯍꯥꯏꯕꯅꯤ ꯏꯃꯥ ꯏꯕꯦꯝꯃꯅ ꯇꯅꯧꯕꯤꯕꯨ ꯑꯩꯒꯤ ꯑꯣꯏꯅꯕ ꯈꯔ ꯁꯤꯟꯕꯤꯌꯨ ꯍꯦ ꯍꯨꯏ ꯅꯪꯕꯨ ꯌꯣꯛꯄꯤꯔꯛꯄ ꯃꯄꯨ ꯐꯥꯎ ꯃꯁꯛ ꯈꯪꯗ꯭ꯔꯦꯅꯦ ꯍꯥ ꯅꯪ ꯉꯁꯤꯗꯒꯤ ꯂꯣꯏꯔꯕꯅꯤ ꯅꯪꯅꯦ ꯌꯨꯝꯁꯤꯅ ꯁꯛ ꯆꯥꯎ ꯋꯥꯅ ꯎꯠꯀꯅꯨ ꯅꯪ ꯌꯥꯏ ꯀꯩꯁꯨ ꯀꯥꯏꯗꯦ ꯑꯩ ꯌꯨꯝꯗꯨꯗ ꯑꯃꯨꯛ ꯍꯟꯅ ꯂꯥꯛꯑꯔꯣꯏ ꯑꯩꯁꯨ ꯊꯕꯛ ꯌꯥꯝ ꯆꯤꯜꯂꯦ ꯏꯃꯥ ꯏꯕꯦꯝꯃ ꯆꯦꯀꯣꯜ ꯊꯥꯗꯣꯛꯄ ꯌꯥꯗꯦ ꯂꯦꯕꯔ ꯐꯠꯇꯕ ꯌꯥꯝ ꯂꯩꯌꯦ ꯏꯃꯥ ꯑꯦ ꯅꯪꯗꯤ ꯆꯦꯀꯣꯟꯗꯨꯗ ꯀꯔꯤ ꯔꯥꯏꯠ ꯂꯩꯗꯅ ꯅꯪ ꯆꯪꯉꯤꯝꯅꯣꯕ ꯍꯥ ꯏꯃꯥ ꯏꯕꯦꯝꯃ ꯃꯩꯄꯥꯛ ꯁꯅꯥ ꯕ꯭ꯔꯤꯛ ꯐꯤꯜ ꯁꯅꯝꯕ ꯕ꯭ꯔꯤꯛ ꯐꯤꯜ ꯑꯣꯏꯔꯦ ꯇꯥꯕꯤꯗ꯭ꯔꯤꯕ꯭ꯔꯥ ꯑꯦ ꯍꯦ ꯅꯪꯒꯤ ꯀꯔꯤ ꯅꯇꯤꯛ ꯅꯒꯨꯜ ꯂꯩꯗꯅ ꯃꯗꯨ ꯂꯧꯒꯗꯧꯔꯤꯕꯅꯣ ꯍꯥ ꯅꯪ ꯀꯩꯗꯧ ꯆꯪꯗꯧꯔꯤꯅꯣꯏꯕ ꯃꯗꯨꯕꯨ ꯅꯪꯒꯤ ꯅꯄꯥ ꯅꯄꯨꯒꯤ ꯂꯟ ꯊꯨꯝꯂꯟ ꯍꯦ ꯇꯞꯊꯕꯤꯌꯨ ꯏꯃꯥ ꯏꯕꯦꯝꯃ ꯇꯞꯊꯕꯤꯌꯨ ꯅꯆꯥ ꯃꯊꯪ ꯃꯊꯪ ꯁꯤꯟꯖꯔꯛꯀꯦ ꯀꯨꯝꯍꯩ ꯑꯗꯨꯝ ꯌꯦꯡꯕꯤꯌꯨ ꯍꯦ ꯁꯅꯝꯕ ꯁꯔ ꯃꯆꯥꯅꯨꯄꯤ ꯇꯅꯧꯕꯤꯗꯨ ꯄꯤꯔꯅꯤ ꯍꯥꯏꯕ꯭ꯔꯣ ꯆꯥꯎꯅ ꯂꯨꯍꯣꯡ
ꯃꯥꯏꯄꯥꯛ ꯁꯅꯥ ꯕ꯭ꯔꯤꯛꯐꯤꯜ ꯉꯁꯤꯗꯒꯤ ꯁꯅꯝꯕ ꯕ꯭ꯔꯤꯛꯐꯤꯜ ꯑꯣꯜꯂꯕꯅꯤ 시그란 다왜? 시그란 thiết 이노? 하? 시그란나 thiết 깨봐. 시얌툰 럭토. 얌툰 럭토. 하이마. 낭원다니 내니 할시야. 시그란 또 깨봐 얌툰 럭토. 아이 통렌. 랑랑랑. 팀 럭토. 이마이베마 시 럭토피기노 사선은 나이기 타고 럭토피기니 마기 애야바 야고든 럭토피기노 करिया सनम मन करी ओजना मागे याब लौदोरिबा से कोन से आइगिनी ने आइगिया 이마이베마 사선은 만나디 제콘지 마기 오이래 하이나 इस 시부 마기야 हेरा आई संगे आई कनानो खंगनगे 이마이베마 와루비기노 사는미 어또바 짱흥이노 하이 짱비기노 아이 이사게 세 कोन चंगबदा कनान थिंदनो 한도 짱비야 왜 이마이베마 한도 하이비니 하이 सनबा नंग तोइसे कैनो नंग मियाम सित्रेने सिगराने थेली से कोन सिगराना ममिंग ओंथोकी हाइबा हाय सिबु नंगिरेन हे 이마이베마 खुरम कनो एंगोंदा खुरम कनो नंग न तोरिसे कैनो बा से कोन सिगराना ममिंग ओंथोके हा से कोन सिबु नंगी राइबा ꯆꯦꯀꯣꯟꯁꯦ ꯏꯃꯥꯅ ꯅꯆꯥꯗ ꯊꯃꯣꯏ ꯁꯦꯡꯅ ꯄꯤꯈ꯭ꯔꯕꯗꯨꯗꯤ इस मचिन जे कयादा थीनु यौनी आइना करम कांदा पीरिबा हा नंगी न बुक्सन मतादु तो कमाई तौदना आइना नंगोंदा छिन्नदोइनोबा ꯏꯃꯥ ꯏꯕꯦꯝꯃ ꯅꯤꯡꯁꯤꯡꯕꯤꯌꯨ ꯅꯣꯡꯃ ꯅꯆꯥꯅ ꯄꯣꯔꯛꯄ ꯆꯦ ꯑꯃꯗ ꯏꯃꯥꯅ ꯁꯥꯏꯟ ꯇꯧꯕꯤꯈꯤꯕꯗꯣ ꯆꯦꯀꯣꯜꯁꯦ ꯁꯅꯝꯕ ꯑꯩꯉꯣꯟꯗ ꯄꯤꯔꯦ ꯍꯥꯏꯕꯒꯤ ꯌꯥꯅ ꯋꯥꯔꯣꯜꯒꯤ ꯆꯦꯅꯤ ꯏꯃꯥ 이마기 사인은 그때 오게 더우니 바봉 레이키다가세 아이 안 삐한데 폴리스다 FIR 마산체 아두기 아프리칸 오이나가 사인이 ꯃꯁꯤꯗ ꯏꯃꯥ ꯏꯕꯦꯝꯃꯅ ꯂꯣꯒꯤ ꯊꯣꯡꯗ ꯊꯦꯡꯅꯕ ꯄꯥꯝꯂꯕꯁꯨ ꯑꯩꯈꯣꯏ ꯁꯦꯝ ꯁꯥ ꯂꯩꯖꯔꯦ सनम्बा 나이코 와리 사기 잡이래 सनम्बा 아이코 억등 아이코 타도 야로이 सनम्바가 와리 사기 짱비기노 짱비야 와리 사기 짱비야 몸로 먹지 아이는 너무 타서로 먹이러 아이는 너무 타서로 먹이러 마시 아이는 떠오르시고 이상하게 막 범수 먹는 너 짱이야 내로 땡기지 못 가리기로 단밤시대 시열퍼 낭다 뚜미 레이스 깨기노 아이 시크로 하이로 तनुबिया अबू कई दवाई बनो 왕도는 때나 밤이세 아이 레이리네 레피바도네 나 밤이세 ꯑꯩ ꯂꯣꯏꯅꯃꯛ ꯈꯪꯉꯦ ꯑꯗꯨꯕꯨ ꯂꯥꯏꯔꯕ ꯑꯩꯈꯣꯏꯅ ꯀꯌꯥꯃꯨꯛ ꯌꯥꯝꯅ ꯄꯥꯡꯒꯜ ꯊꯣꯛꯇꯒꯦ ꯍꯥꯏꯕꯗꯣ ꯏꯅꯥꯛ ꯈꯨꯟꯕꯒꯅ ꯑꯩꯈꯣꯏꯅꯗꯤ ꯈꯪꯂꯝꯂꯣꯏ ꯑꯩ ꯇꯥꯅꯤꯡꯗꯦ ꯑꯩ ꯅꯪꯒꯤ ꯋꯥ ꯇꯥꯔꯣꯏ ꯑꯁꯨꯛ ꯀꯨꯏꯕꯁꯦ ꯅꯪꯅ ꯉꯥꯡꯕ ꯇꯥꯗꯨꯅꯇ ꯂꯥꯛꯈꯤꯕꯅꯦ ꯉꯁꯤꯗꯤ ꯑꯩꯅ ꯍꯥꯏꯕꯁꯦ ꯑꯝꯇ ꯇꯥꯕꯤꯌꯣ ꯑꯩ ꯂꯃꯟ ꯈꯨꯝꯕ ꯄꯥꯝꯃꯤ ꯅꯪꯅ ꯈꯪꯉꯤꯗꯨꯅꯤ ꯑꯩꯈꯣꯏꯒꯤꯅꯦ ꯍꯥꯏꯕꯗ ꯀꯅꯥꯁꯨ ꯂꯩꯇꯦ ꯅꯪꯅ ꯑꯩꯒꯤ ꯑꯃꯗꯤ ꯑꯩꯈꯣꯏ ꯏꯃꯨꯡꯒꯤ ꯑꯔꯣꯏꯕ ꯄꯥꯝꯕꯩꯅꯤ ꯑꯩꯗꯤ ꯃꯇꯤꯛ ꯆꯥꯗꯦ ꯇꯅꯧꯕꯤꯌꯦ ꯅꯪꯅ ꯄꯥꯝꯂꯤꯕꯗꯣ ꯑꯩꯅ ꯅꯪꯒꯤ ꯃꯇꯦꯡ ꯄꯥꯡꯕ ꯉꯝꯂꯣꯏ ꯑꯩꯕꯨ ꯅꯨꯡꯁꯤꯗ꯭ꯔꯒ ꯅꯨꯡꯁꯤꯗꯦ ꯍꯥꯏꯌꯨ ꯅꯪꯅ ꯍꯟꯗꯛ ꯃꯔꯛ ꯑꯩꯉꯣꯟꯗꯒꯤ ꯂꯥꯞꯊꯣꯛꯅꯕ ꯍꯣꯠꯅꯩꯁꯦ ꯀꯩꯒꯤꯅꯣ ꯅꯪꯕꯨ ꯀꯅꯥꯅ ꯃꯇꯤꯛ ꯆꯥꯗꯦ ꯍꯥꯏꯒꯦ ꯁꯦꯜ ꯄꯤꯒꯦꯁꯨ ꯂꯧ ꯌꯥꯗꯦ ꯅꯪꯅ ꯄꯥꯝꯃꯤꯁꯦ ꯑꯩꯒ ꯀꯥꯏꯅꯕꯗꯨꯔꯣ ꯃꯥꯂꯦꯝ ꯑꯩꯅ ꯁꯥꯟꯅꯕꯒꯤ ꯃꯅꯥꯛꯇ ꯑꯁꯤꯕꯒꯨꯝꯅ ꯂꯩꯕꯗꯨꯔꯣ ꯅꯪꯅ ꯄꯥꯝꯃꯤꯁꯦ ꯍꯥꯏꯌꯣ ꯃꯗꯨꯔꯣ ꯅꯪꯅ ꯄꯥꯝꯃꯤꯁꯦ ꯑꯩꯅ ꯍꯥꯏꯖꯕꯁꯦ ꯑꯝꯇ ꯌꯥꯕꯤꯌꯣ ꯑꯩꯈꯣꯏ ꯏꯃꯨꯡꯕꯨ ꯑꯝꯇ ꯀꯟꯕꯤꯌꯣ ꯃꯥꯂꯦꯝ ꯑꯩ ꯅꯪꯒ ꯀꯥꯏꯅꯕ ꯉꯝꯃꯣꯏꯌꯦ ꯇꯅꯧꯕꯤ 이마도 ꯃꯇꯝꯇ ꯂꯩꯍꯧꯏ ꯑꯩ ꯍꯜꯂꯛꯄ ꯉꯥꯏꯕꯗ ꯋꯥꯔꯝꯃꯅꯤ ꯑꯩ ꯆꯠꯂꯒꯦ
ꯃꯥꯂꯦꯝ